ꯊꯕꯥꯅ ꯆꯪꯈꯤꯕꯗ ꯕꯦꯝꯃ ꯌꯦꯡꯕꯗ ꯁꯛꯐꯝ ꯀꯥꯏꯅ ꯍꯤꯞꯇꯨꯅ ꯂꯩꯔꯝꯃꯤ꯫ ꯊꯕꯥ ꯕꯦꯝꯃꯒꯤ ꯅꯥꯛꯇ ꯆꯪꯁꯤꯟꯕꯗꯤ ꯅꯤꯉꯝꯗꯅ ꯕꯦꯝꯃꯕꯨ ꯌꯦꯡꯖꯗꯨꯅ ꯂꯩ꯫ "ꯅꯦꯅꯦ." ꯕꯦꯝꯃꯒꯤ ꯇꯅꯤꯛꯂꯕ ꯈꯣꯟꯖꯦꯜꯗ ꯃꯅꯦꯕꯨ ꯅꯤꯉꯝꯗꯅ ꯀꯧꯖꯔꯛꯏ꯫ ꯊꯕꯥ ꯃꯄꯤꯗꯨ ꯇꯩꯊꯣꯛꯇꯨꯅ ꯃꯣꯃꯣꯟ ꯅꯣꯛꯅ ꯆꯪꯂꯛꯇꯨꯅ ꯐꯝꯊꯔꯛꯏ꯫ ꯕꯦꯝꯃꯅ "ꯅꯦꯅꯦ, ꯑꯩꯒꯤ ꯏꯆꯥ ꯀꯗꯥꯏꯅꯣ?" ꯊꯕꯥ ꯅꯥꯀꯟꯗ ꯅꯤꯡꯉꯥꯏꯗꯅ ꯇꯨꯝꯂꯤꯕ ꯑꯉꯥꯡꯗꯨꯕꯨ ꯌꯦꯡꯗꯨꯅ "ꯌꯦꯡꯉꯣ, ꯅꯥꯀꯟꯗ ꯅꯤꯡꯉꯥꯏꯗꯅ ꯇꯨꯝꯂꯤꯕꯁꯤꯗꯤ." ꯕꯦꯝꯃ ꯋꯥꯅ "ꯅꯦꯅꯦ, ꯅꯨꯄꯥꯔꯣ ꯅꯨꯄꯤꯔꯣ?" ꯊꯕꯥ ꯑꯉꯥꯡꯗꯨꯕꯨ ꯄꯝꯈꯠꯇꯨꯅ ꯅꯨꯡꯁꯤꯅ ꯌꯦꯡꯖꯗꯨꯅ "ꯏꯁꯨ ꯊꯣꯏꯕꯅꯤ, ꯉꯁꯤꯗꯒꯤ ꯑꯩꯒꯤꯁꯨ ꯏꯁꯨ ꯑꯃ ꯐꯪꯂꯦꯗꯅ." ꯕꯦꯝꯃ ꯄꯤꯔꯥꯡꯒ ꯂꯣꯏꯅꯅ ꯃꯣꯃꯣꯟ ꯅꯣꯛꯆꯔꯛꯏ꯫ "ꯅꯦꯅꯦ, ꯏꯆꯥꯗꯣ ꯑꯃꯨꯛꯇ ꯌꯦꯡꯖꯒꯦ." ꯄꯤꯛꯂꯤꯕ ꯑꯉꯥꯡꯗꯨ ꯀꯞꯁꯨ ꯀꯞꯇ ꯇꯨꯃꯤꯟꯅ ꯇꯨꯝꯗꯨꯅ ꯂꯩꯔꯤ꯫ ꯊꯕꯥ ꯑꯉꯥꯡꯗꯨ ꯕꯦꯝꯃꯒꯤ ꯅꯥꯀꯟꯗ ꯍꯤꯞꯍꯜꯂꯤ꯫ ꯊꯕꯥꯅ "ꯏꯁꯨ ꯊꯣꯏꯕꯁꯤꯗꯤ ꯑꯣꯟꯊꯣꯛꯅ ꯃꯒꯨꯟ ꯂꯩꯒꯗꯧꯔꯤ, ꯃꯃꯥ ꯂꯧꯗꯅ ꯀꯌꯥꯗꯤ ꯅꯨꯡꯁꯤꯔꯦꯁꯦ." ꯕꯦꯝꯃ ꯍꯔꯥꯎꯅ "ꯑꯁꯦꯡꯕꯒꯤ ꯅꯨꯡꯁꯤꯕ꯭ꯔꯥ ꯅꯦꯅꯦ?" ꯊꯕꯥꯅ "ꯂꯥꯏ ꯃꯆꯥꯕꯨ ꯃꯥꯟꯈꯩ ꯐꯖꯩꯅꯦ." ꯕꯦꯝꯃ ꯑꯉꯥꯡ ꯑꯗꯨꯕꯨ ꯅꯨꯡꯁꯤꯅ ꯌꯦꯡꯖꯔꯗꯨꯅ "ꯅꯦꯅꯦ, ꯑꯩꯒꯤ ꯄꯨꯟꯁꯤꯒꯤ ꯃꯉꯥꯜ ꯄꯤꯔꯤꯕ ꯄꯣꯠꯁꯛ ꯑꯗꯨꯗꯤ ꯑꯩꯒꯤ ꯏꯆꯥꯊꯣꯏꯅꯤ." ꯕꯦꯝꯃ ꯃꯄꯤ ꯏꯔꯥ ꯆꯦꯟꯗꯨꯅ "ꯏꯆꯥꯊꯣꯏꯒꯤ ꯑꯁꯥꯗꯅꯤ ꯑꯩꯅ ꯍꯤꯡꯒꯗꯧꯔꯤꯕ, ꯃꯃꯥꯒꯤ ꯄꯨꯟꯁꯤꯕꯨ ꯃꯉꯥꯜ ꯄꯤꯔꯤꯕ ꯃꯃꯥꯒꯤ ꯃꯉꯥꯜ." ꯁꯤꯟꯊꯔꯛꯂꯤꯕ ꯃꯄꯤꯗꯨ ꯑꯃꯨꯛ ꯇꯩꯊꯣꯛꯆꯗꯨꯅ "ꯅꯦꯅꯦ, ꯏꯆꯥꯊꯣꯏꯒꯤ ꯃꯃꯤꯡ ꯉꯁꯤꯗꯤ ꯃꯉꯥꯜ ꯍꯥꯏꯅ ꯊꯣꯜꯂꯝꯂꯒꯦ." ꯊꯕꯥ ꯃꯁꯥꯗꯨ ꯈꯥꯝꯕ ꯂꯥꯛꯄ ꯉꯝꯂꯛꯇ꯭ꯔꯗꯨꯅ "ꯏꯆꯥꯅ ꯄꯥꯝꯖꯕꯗꯣ ꯊꯣꯟꯒꯅꯤ. ꯅꯦꯅꯦ ꯗꯣꯛꯇꯔ ꯑꯃꯨꯛꯇ ꯎꯅꯔꯨꯈꯤꯒꯦꯀꯣ." ꯕꯦꯝꯃꯅ "ꯍꯣꯏ ꯅꯦꯅꯦ." ꯊꯕꯥ ꯂꯣꯟꯅ ꯀꯞꯆꯗꯨꯅ ꯀꯥꯗꯨꯗꯒꯤ ꯊꯣꯛꯈ꯭ꯔꯦ꯫ ꯕꯦꯝꯃ ꯑꯉꯥꯡꯗꯨꯕꯨ ꯌꯦꯡꯗꯨꯅ ꯃꯣꯃꯣꯟ ꯅꯣꯛꯆꯔꯤ꯫ "ꯃꯃꯥꯒꯤ ꯃꯉꯥꯜ, ꯃꯃꯥꯗꯤ ꯀꯌꯥꯝ ꯀꯨꯏꯅ ꯍꯤꯡꯈꯤꯒꯅꯤ ꯍꯥꯏꯕ ꯃꯃꯥ ꯈꯪꯗ꯭ꯔꯦ. ꯏꯆꯥꯗꯤ ꯃꯔꯥꯏꯕꯛ ꯊꯤꯕ ꯍꯥꯏꯕꯗꯣ ꯑꯣꯏꯍꯧꯔꯒꯅꯤꯀꯣ." ꯕꯦꯝꯃ ꯈꯥꯡꯕ ꯉꯝꯗ ꯍꯤꯛ ꯂꯥꯎꯅ ꯀꯞꯆꯔꯛꯏ꯫ "ꯃꯃꯥꯒꯤ ꯃꯉꯥꯜ, ꯃꯃꯥꯅ ꯇꯥꯏꯕꯪ ꯑꯁꯦ ꯊꯥꯗꯣꯛꯈ꯭ꯔꯕꯁꯨ ꯏꯆꯥꯗꯤ ꯑꯈꯥꯡ ꯀꯟꯕ ꯑꯣꯏꯗꯨꯅ ꯄꯨꯝꯅꯃꯛꯄꯨ ꯃꯥꯏꯊꯤꯕ ꯄꯤꯕ ꯉꯝꯂꯛꯎꯀꯣ." ꯃꯆꯥꯒꯤ ꯃꯀꯣꯛꯇ ꯅꯨꯡꯁꯤꯅ ꯅꯥꯟꯕꯤꯔꯗꯨꯅ "ꯉꯁꯤꯗꯤ ꯃꯃꯥꯅ ꯏꯆꯥꯗ ꯕꯣꯔ ꯄꯤꯔꯝꯂꯕꯅꯦ. ꯑꯋꯥꯕ ꯀꯌా ꯃꯥꯏꯊꯤꯕ ꯄꯤꯗꯨꯅ ꯃꯤꯊꯣꯏ ꯃꯤꯍꯦꯟꯕ ꯑꯣꯏꯔꯛꯎꯀꯣ ꯃꯃꯥꯒꯤ ꯃꯉꯥꯜ." ꯑꯉꯥꯡ ꯑꯗꯨꯒꯤ ꯃꯀꯣꯛꯇ ꯅꯨꯡꯁꯤꯅ ꯆꯨꯞꯄꯤꯔꯗꯨꯅ "ꯗꯗꯥ, ꯉꯁꯤꯗꯤ ꯗꯗꯥꯅ ꯈꯪꯕꯤꯈꯤꯗ꯭ꯔꯕ ꯈꯨꯗꯣꯜ ꯑꯁꯦ ꯇꯥꯏꯕꯪ ꯈꯣꯡꯗꯥꯔꯛꯂꯦ. ꯑꯗꯨꯕꯨ ꯗꯗꯥ, ꯃꯔꯥꯏꯕꯛ ꯊꯤꯔꯕ ꯏꯆꯥ ꯑꯁꯦ ꯃꯄꯥꯒꯤ ꯃꯁꯛ ꯈꯪꯗꯅ ꯑꯗꯨꯃꯛ ꯂꯩꯈ꯭ꯔꯒꯅꯤꯌꯦ." ꯀꯞꯅ ꯀꯞꯅ ꯑꯃꯨꯛꯁꯨ ꯃꯣꯃꯣꯟ ꯅꯣꯛꯆꯔꯛꯏ꯫ "ꯗꯗꯥ, ꯑꯉꯥꯡꯁꯦ ꯗꯗꯥ ꯈꯔ ꯃꯥꯟꯒꯦ ꯇꯧꯋꯦ. ꯃꯁꯛꯁꯨ ꯗꯗꯥ ꯂꯧꯗꯅ ꯐꯖꯗꯣꯔꯦ ꯏꯆꯥꯁꯦ." ꯃꯣꯃꯣꯟ ꯅꯣꯛꯆꯔꯝꯕ ꯃꯥꯏꯊꯣꯡꯗꯨ ꯊꯪꯅꯕ ꯃꯤꯀꯨꯞꯇ ꯑꯃꯨꯛ ꯀꯞꯂꯛꯏ꯫ "ꯑꯗꯨꯕꯨ ꯏꯁꯣꯔ ꯃꯥꯅ ꯇꯝꯕꯤꯔꯤꯕꯁꯦ ꯀꯔꯤꯅꯣ ꯍꯥꯏꯕ ꯑꯩ ꯈꯪꯗ꯭ꯔꯦ. ꯅꯨꯡꯁꯤꯔꯕ ꯏꯆꯥꯁꯦ ꯊꯥꯗꯣꯛꯇꯨꯅ ꯑꯩ ꯆꯠꯄ ꯉꯝꯂꯣꯏꯌꯦ ꯗꯗꯥ. ꯀꯔꯤꯒꯤꯅꯣ ꯑꯩꯕꯨ ꯑꯁꯨꯛ ꯋꯥꯍꯟꯕꯤꯔꯤꯕ? ꯑꯩ ꯏꯆꯥꯕꯨ ꯊꯥꯗꯣꯛꯇꯨꯅ ꯆꯠꯄ ꯉꯝꯂꯣꯏꯌꯦ." ꯊꯕꯥꯁꯨ ꯕꯦꯝꯃꯒꯤ ꯋꯥꯍꯩꯁꯤꯡꯗꯨ ꯇꯥꯔꯒ ꯈꯥꯡꯕ ꯉꯝꯗ꯭ꯔꯗꯨꯅ ꯃꯆꯤꯟ ꯃꯦꯟꯗꯨꯅ ꯀꯞꯆꯔꯤ꯫ "ꯊꯧꯕ, ꯉꯁꯤ ꯏꯆꯥꯅ ꯑꯁꯤ ꯌꯧꯅ ꯋꯥꯔꯤꯕ, ꯏꯆꯥꯒꯤ ꯑꯁꯤ ꯐꯤꯕꯝꯗ ꯄꯨꯔꯛꯈꯤꯕ ꯃꯤꯁꯛꯇꯤ ꯅꯪꯅꯅꯤꯀꯣ. ꯅꯪꯕꯨꯗꯤ ꯀꯩꯗꯧꯅꯨꯡꯗ ꯉꯥꯛꯄꯤꯕ ꯉꯝꯂꯣꯏ. ꯃꯄꯣꯛ ꯑꯁꯤꯒꯤ ꯅꯪꯕꯨꯗꯤ ꯉꯥꯛꯄꯤꯕ ꯈꯛ ꯉꯝꯂꯣꯏ." ꯃꯆꯤꯟ ꯑꯅꯤꯗꯨ ꯈꯥ ꯆꯤꯛꯇꯨꯅ "ꯏꯁꯨꯁꯤꯒꯤ ꯃꯄꯥꯒꯤ ꯃꯤꯡꯊꯣꯜ ꯅꯪꯉꯣꯟꯗ ꯀꯩꯗꯧꯉꯩꯗ ꯄꯤꯍꯜꯂꯣꯏ, ꯄꯤꯍꯜꯂꯣꯏ, ꯀꯩꯗꯧꯅꯨꯡꯗ ꯄꯤꯍꯜꯂꯣꯏ." ꯁꯣꯝꯗꯅ ꯑꯍꯤꯡꯕꯤꯒ ꯗ꯭ꯔꯥꯃꯦꯟꯒꯁꯨ ꯋꯥꯔꯤ ꯇꯧꯔꯝꯃꯤ꯫ ꯑꯍꯤꯡꯕꯤꯅ "ꯃꯣꯏꯕ, ꯕꯦꯝꯃꯗꯨꯕꯨ ꯀꯝꯗꯧꯔꯝꯒꯅꯤ? ꯑꯩ ꯏꯃꯧꯗꯣ ꯎꯅꯤꯡꯕꯅ ꯌꯥꯗ꯭ꯔꯦ." ꯗ꯭ꯔꯥꯃꯦꯟꯅ "ꯀꯔꯝꯅ ꯌꯨꯝ ꯑꯗꯨꯗ ꯈꯣꯡꯒꯨꯜ ꯇꯥꯔꯨꯒꯅꯤ? ꯃꯅꯦꯗꯨꯅ ꯍꯥꯏꯔꯛꯂꯤꯕ ꯋꯥꯗꯨ ꯌꯥꯝꯅ ꯆꯨꯝꯃꯤ." ꯑꯍꯤꯡꯕꯤ ꯀꯞꯆꯗꯨꯅ "ꯄꯨꯝꯅꯃꯛ ꯑꯩꯈꯣꯏꯒꯤ ꯏꯔꯥꯜꯅꯤ.
ꯍꯧꯖꯤꯛꯇꯤ ꯃꯐꯝ ꯑꯁꯤꯗ ꯑꯩꯈꯣꯏꯅ ꯂꯩꯔꯨꯕꯒꯤ ꯀꯥꯟꯅꯕ ꯀꯔꯤꯅꯣ? ꯗ꯭ꯔꯥꯃꯦꯟ ꯁꯣꯔ ꯁꯥꯡꯅ ꯍꯣꯟꯊꯗꯨꯅ ꯑꯏꯪꯕꯤ, ꯍꯧꯖꯤꯛꯇꯤ ꯏꯆꯥꯊꯣꯏꯁꯨ ꯃꯅꯤꯡ ꯊꯨꯡꯖꯔꯦ. ꯑꯩꯈꯣꯏꯁꯨ ꯏꯄꯥꯅ ꯊꯝꯕꯤꯔꯝꯕ ꯈꯨꯟ ꯑꯗꯨꯗ ꯂꯩꯔꯨꯔꯁꯤ. ꯇꯁꯦꯡꯅ ꯑꯩ ꯌꯨꯝ ꯑꯁꯤꯗ ꯂꯩꯔꯕꯗꯤ ꯅꯤꯡꯉꯝꯗꯕꯅ ꯊꯟꯗꯨꯅ ꯀꯩꯅꯣꯝꯃ ꯇꯧꯔꯛꯀꯗꯧꯔꯦ. ꯑꯏꯪꯕꯤꯅ ꯏꯃꯥꯒꯤ ꯕꯦꯝꯃ, ꯏꯃꯧꯕꯨ ꯀꯔꯝ ꯄꯥꯜꯂꯤꯕꯒꯦ? ꯗ꯭ꯔꯥꯃꯦꯟꯅ ꯃꯃꯥ ꯇꯣꯛꯂꯣ, ꯑꯉꯥꯡꯁꯤꯡ ꯇꯥꯈꯤꯒꯅꯤ. ꯑꯏꯪꯕꯤ ꯅꯨꯡꯉꯥꯏꯇꯅ ꯏꯃꯨꯡꯁꯤꯗ ꯏꯃꯧꯒꯤ ꯃꯤꯡ ꯁꯣꯟꯖꯕ ꯐꯥꯎ ꯉꯝꯗ꯭ꯔꯕꯀꯣ? ꯑꯄꯣꯛꯄ ꯏꯆꯥꯅ ꯐꯥꯎ ꯃꯃꯥ ꯃꯄꯥ ꯑꯃ ꯑꯣꯏꯅ ꯈꯟꯕ ꯉꯝꯗ꯭ꯔꯕꯀꯣ? ꯑꯃꯔꯣꯝꯗ ꯊꯧꯕꯁꯨ ꯅꯨꯃꯤꯠꯇꯨꯃ ꯃꯁꯥꯗꯨ ꯈꯣꯏꯔꯥꯡ ꯈꯣꯏꯁꯥꯎꯅꯗꯨꯅ ꯑꯗꯨꯃꯛ ꯂꯦꯟꯖꯈꯤ. ꯅꯤꯅꯤ ꯍꯨꯝꯅꯤ ꯂꯩꯔꯒ ꯕꯦꯝꯃꯁꯨ ꯍꯣꯁꯄꯤꯇꯥꯜꯗꯒꯤ ꯄꯨꯊꯔꯛꯂꯤ. ꯅꯨꯃꯤꯗꯥꯡꯒꯤ ꯃꯇꯝꯅꯤ. ꯕꯦꯝꯃ ꯗꯥꯏꯔꯤꯗꯨ ꯂꯧꯊꯣꯛꯇꯨꯅ ꯋꯥꯍꯩ ꯈꯔ ꯏꯖꯔꯝꯂꯒ ꯃꯣꯟ ꯃꯈꯥꯗ ꯅꯝꯁꯤꯟꯗꯨꯅ ꯑꯉꯥꯡꯗꯨꯕꯨ ꯃꯕꯨꯛ ꯄꯤꯊꯛꯂꯤ. ꯃꯃꯥꯒꯤ ꯃꯉꯥꯜ, ꯏꯆꯥꯒꯤ ꯃꯕꯨꯛ ꯊꯟꯅꯕ ꯃꯃꯥ ꯍꯤꯡꯕ ꯄꯥꯝꯂꯤꯌꯦ. ꯑꯗꯨꯕꯨ ꯏꯆꯥꯒꯤ ꯂꯥꯏꯕꯛꯇꯗꯤ ꯇꯝꯂꯝꯗ꯭ꯔꯦ. ꯃꯃꯥꯒꯤ ꯄꯨꯟꯁꯤꯗꯒꯤ ꯍꯦꯟꯅ ꯂꯥꯏꯕꯛ ꯊꯤꯕ ꯍꯥꯏꯕꯗꯣ ꯑꯣꯏꯔꯒꯅꯤꯀꯣ. ꯃꯆꯥꯒꯤ ꯃꯃꯥꯏꯗ ꯕꯦꯝꯃꯒꯤ ꯄꯤꯗꯨ ꯇꯞ ꯇꯞ ꯇꯥꯔꯛꯏ. ꯑꯉꯥꯡꯗꯨꯁꯨ ꯀꯞꯂꯤ ꯀꯞꯂꯤ ꯇꯧꯔꯛꯏ. ꯀꯞꯀꯅꯨ ꯏꯆꯥꯊꯣꯏ, ꯏꯆꯥꯗꯤ ꯀꯞꯄ ꯌꯥꯗꯦ. ꯃꯃꯥꯗꯒꯤ ꯍꯦꯟꯅ ꯑꯈꯥꯡ ꯀꯟꯕ ꯑꯣꯏꯔꯛꯀꯗꯕꯅꯤ. ꯏꯆꯥꯗꯤ ꯑꯋꯥꯕ ꯀꯌꯥ ꯃꯥꯌꯣꯛꯅꯔꯛꯀꯗꯕꯅꯤꯀꯣ. ꯃꯃꯥꯒꯤ ꯁꯥꯟꯇꯤ ꯐꯪꯗ꯭ꯔꯕ ꯊꯋꯥꯏꯅ ꯏꯆꯥꯅ ꯃꯤꯊꯣꯏ ꯃꯤꯍꯦꯟꯕ ꯑꯣꯏꯔꯛꯄ ꯃꯤꯀꯨꯞꯇꯣ ꯑꯗꯨꯕꯨ ꯎꯔꯒ ꯃꯃꯥꯒꯤ ꯊꯋꯥꯏꯅ ꯁꯥꯟꯇꯤ ꯐꯪꯕ ꯍꯥꯏꯕꯗꯣ ꯑꯣꯏꯔꯒꯦꯀꯣ. ꯉꯥꯏꯍꯥꯛꯀꯤ ꯃꯇꯨꯡꯗ ꯑꯉꯥꯡ ꯇꯨꯝꯈ꯭ꯔꯕ ꯃꯇꯨꯡ ꯕꯦꯝꯃ ꯊꯧꯕꯒꯤ ꯐꯣꯇꯣꯗꯨ ꯌꯦꯡꯖꯗꯨꯅ ꯗꯗꯥ, ꯑꯔꯣꯏꯕ ꯑꯣꯏꯅ ꯑꯃꯨꯛꯇꯪ ꯗꯗꯥꯕꯨ ꯌꯦꯡꯖꯗꯨꯅ ꯑꯩꯒꯤ ꯄꯨꯟꯁꯤ ꯑꯁꯦ ꯂꯣꯝꯖꯈ꯭ꯔꯒꯦ. ꯇꯨꯝꯂꯤꯕ ꯃꯆꯥ ꯑꯗꯨꯕꯨ ꯅꯨꯡꯁꯤꯅ ꯌꯦꯡꯖꯔꯗꯨꯅ ꯅꯥꯟꯕꯤꯔꯤ. ꯃꯃꯥꯒꯤ ꯃꯉꯥꯜ, ꯏꯆꯥꯒꯤ ꯈꯟꯕꯗ ꯃꯃꯥ ꯁꯤꯕ ꯄꯥꯝꯗ꯭ꯔꯦ. ꯏꯆꯥꯅ ꯀꯔꯝꯅ ꯍꯤꯡꯍꯧꯒꯅꯤ ꯈꯟꯕꯗ ꯃꯃꯥ ꯄꯣꯊꯥꯕ ꯉꯝꯗ꯭ꯔꯦ. ꯅꯨꯃꯤꯠ ꯈꯔꯅꯤꯗꯤ ꯍꯧꯈ꯭ꯔꯦ. ꯗ꯭ꯔꯥꯃꯦꯟ ꯃꯄꯥ ꯃꯆꯥ ꯍꯥꯟꯅꯒꯨꯝ ꯀꯧꯅ ꯉꯥꯡꯅꯖꯕꯗꯨ ꯇꯧꯈꯤꯗ꯭ꯔꯦ. ꯊꯧꯕꯁꯨ ꯁꯥꯎꯔꯤꯕꯅꯤ ꯍꯥꯏꯗꯨꯅ ꯃꯃꯥ ꯃꯄꯥꯕꯨ ꯍꯟꯅ ꯐꯥꯎ ꯌꯦꯡꯈꯤꯗ꯭ꯔꯦ. ꯑꯕꯦ ꯆꯥꯛ ꯂꯣꯏꯔꯗꯨꯅ ꯑꯏꯪꯕꯤꯒꯤ ꯀꯥꯗ ꯆꯪꯂꯛꯏ. ꯑꯕꯦ ꯇꯞꯅ ꯏꯃꯥ, ꯆꯥꯛ ꯂꯣꯏꯖꯔꯦ. ꯁꯤꯗ ꯄꯨꯁꯤꯟꯖꯔꯛꯑꯣ ꯍꯥꯏꯕ꯭ꯔꯥ ꯅꯠꯇ꯭ꯔꯒ ꯑꯥꯗ ꯊꯥꯡꯗꯣꯛꯆꯔꯝꯃꯣ ꯍꯥꯏꯕ꯭ꯔꯥ ꯏꯃꯥ? ꯑꯏꯪꯕꯤꯅ ꯏꯃꯥ ꯆꯥꯛꯀ ꯆꯥꯅꯤꯡꯗ꯭ꯔꯦ, ꯅꯪ ꯆꯥꯊꯣꯛꯑꯣ. ꯑꯕꯦ ꯅꯨꯡꯉꯥꯏꯇꯅ ꯕꯕꯥꯗꯤ? ꯗ꯭ꯔꯥꯃꯦꯟꯅ ꯕꯦꯝꯃ ꯅꯪ ꯆꯥꯔꯣ, ꯑꯩꯁꯨ ꯆꯥꯅꯤꯡꯗ꯭ꯔꯦ. ꯑꯕꯦ ꯃꯄꯤ ꯏꯔꯥ ꯆꯦꯟꯗꯨꯅ ꯇꯞꯅ ꯑꯏꯪꯕꯤꯒꯤ ꯃꯅꯥꯛꯇ ꯆꯪꯖꯔꯛꯏ. ꯏꯃꯥ, ꯅꯃꯧꯅ ꯀꯔꯤ ꯁꯣꯏꯈꯤꯕ ꯂꯩꯕꯒꯦ? ꯉꯁꯤ ꯐꯥꯎꯕ ꯅꯃꯧ ꯑꯩꯕꯨ ꯀꯧꯕꯤꯗ꯭ꯔꯤꯕ? ꯑꯩꯅ ꯃꯔꯝ ꯑꯣꯏꯔꯒ ꯗꯥ ꯑꯃꯗꯤ ꯏꯃꯥ ꯍꯣꯏꯒꯤ ꯃꯔꯤ ꯂꯥꯞꯅꯕ ꯑꯣꯏꯔꯕꯗꯤ ꯏꯃꯥ, ꯃꯤꯀꯨꯞꯁꯤꯗ ꯑꯩ ꯌꯨꯝ ꯑꯁꯦ ꯊꯥꯗꯣꯛꯇꯨꯅ ꯆꯠꯆꯈꯤꯒꯦ. ꯑꯏꯪꯕꯤ ꯅꯨꯡꯉꯥꯏꯇꯅ ꯑꯕꯦ, ꯁꯤꯗ ꯅꯪꯒꯤ ꯅꯔꯥꯜ ꯀꯔꯤꯁꯨ ꯂꯩꯇꯦ. ꯑꯕꯦ ꯇꯞꯅ ꯏꯃꯥ, ꯑꯩ ꯗꯥꯅ ꯍꯥꯟꯅ ꯍꯥꯏꯕꯗꯒꯤ ꯈꯪꯖꯩ. ꯏꯃꯥ ꯄꯥꯕꯨꯡꯅ ꯗꯥꯕꯨ ꯀꯌꯥꯒꯤ ꯃꯇꯤꯛ ꯂꯨꯅ ꯇꯧꯖꯕ, ꯍꯧꯖꯤꯛꯅ ꯍꯟꯅ ꯐꯥꯎꯕ ꯀꯧꯅꯈꯤꯗꯕ. ꯏꯃꯥꯅ ꯗꯥꯒꯤꯗꯃꯛꯇ ꯀꯌꯥꯝꯅ ꯋꯥꯖꯈꯤꯕ, ꯗꯥꯕꯨ ꯏꯃꯥ ꯄꯥꯕꯨꯡꯅ ꯀꯌꯥꯝꯅ ꯅꯨꯡꯁꯤꯕꯤꯕ. ꯑꯕꯦ ꯃꯈꯨꯠ ꯑꯅꯤꯗꯨ ꯂꯣꯟꯅꯗꯨꯅ ꯀꯞꯆꯔꯛꯏ. ꯏꯃꯥ, ꯄꯥꯕꯨꯡ, ꯄꯨꯝꯅꯃꯛ ꯑꯩꯒꯤ ꯃꯔꯝꯅ ꯑꯣꯏꯔꯕꯗꯤ ꯅꯃꯧꯕꯨ ꯉꯥꯛꯄꯤꯌꯨ. ꯑꯩ ꯏꯃꯥꯒꯤ ꯑꯅꯤꯡꯕ ꯑꯄꯥꯝꯕꯗ ꯌꯦꯠꯆꯔꯣꯏꯌꯦ. ꯑꯏꯪꯕꯤ ꯅꯨꯡꯉꯥꯏꯇꯅ ꯑꯕꯦ. ꯗ꯭ꯔꯥꯃꯦꯟꯁꯨ ꯅꯨꯡꯉꯥꯏꯇꯅ ꯃꯃꯧꯕꯨ ꯌꯦꯡꯖꯔꯤ. ꯑꯕꯦꯅ ꯏꯃꯥ, ꯑꯩ ꯄꯣꯛꯂꯛꯄꯗꯒꯤ ꯏꯃꯥꯒꯤ ꯃꯤꯅꯨꯡꯁꯤ ꯀꯔꯤꯅꯣ, ꯏꯄꯥꯒꯤ ꯃꯤꯅꯨꯡꯁꯤ ꯀꯔꯤꯅꯣ ꯈꯪꯖꯔꯛꯇꯦ. ꯏꯄꯥꯅ ꯃꯤꯅꯨꯡꯁꯤ ꯎꯠꯂꯕ ꯃꯇꯨꯡꯗ ꯑꯩꯕꯨꯁꯨ ꯏꯁꯣꯔꯅ ꯇꯥꯏꯕꯪꯄꯥꯟꯁꯤꯗꯒꯤ ꯅꯥꯊꯩꯗꯨꯅ ꯊꯝꯕꯤꯈꯤ.
Mamay nontaraga kapsaraduna. Hausikna taibangpansida hansilaglaba matamdana. Babagi aroiba pikuk pauba yausaba ngamaudraba aida. Yumsida imapabungi minungsi pangdana laysaba ngambagi panggal yausade. Abe aying bida ningamdana yengzaraktuna. Ima, aibo mapoksi magi na mauoy nilaw sinbiba ngamlaroydro. Aying bi sintaragriba mapido taytokto na. Karigi ngamdani, itsaana tawaydagi suhena lumna nung sisabi na hakpo. Imana wakal telo ba na imaubo mirayrure. Lao, imakon gilawo. Abe haraw na sang sindo na aying bibo konsinzay. Somdana bemagi masado nomo-nomagi soksilakli. Sor wana honduna darida wahi khara izaraduna masado wana khangzari. Tanjaduda mangalsu tumrambadagi kanna kapkhalai. Bema wana angangdu mabuk pitaktuna. Mamagi mga ichagi khomlang mama pitak pangamgani thazadre. Bema wana sor holaktuna phamungduda ngathazai. Adubu pirang mahagdi lepsaba naide. Dada, ay ngasidi dadabu yam uninglakle. Ay gimit mangda amuktangdi lepiyugaba. Wana photo dulamsaduna ningamdana yengzari. Dada, ay dadabu uraga unsigi oyna mit anise wisinjakrage. Ay dadabu yam uninge. Ay kapambadagi kangawdana sor punggalagtuna kulaga khangsari. Thaba pakhat na chensilagtuna. Bema, isabu kaydorabage? Se, nini doktor kauruge. Warasu ngahaktang khangamo. Bema manigi makutu tap haraduna. Nini, husik madugi matam loikre. Thabana, karino nang naharibadubo? Ha, isa karisu tawroye. Nini layribasidi. Bema kaptuna. Nene, ay nene gilaman singba ngamsadre. Nene buwahan banatana nasa karisu tau bangam kidre. Bema mangaldi yang zaraduna. Nene, itsano oyna laman na do singba oyra sano. Thaba kaptuna. He, chorolon gano. Nene sauro aybra. Ha, nene sauro aybra. Nene karamba mikubda way haikrabage. Isa karisu tawro iye. Mangalgi kumhay yengkigani. Se, nene doktor kauruge. Bema wana mangak hayraduna. Nene, kaubirurano. Upu mathakta layriba box tuda makut thinduna. Nene, mangal na mirwal taraklaba matamda. Asigi box ase mangalda sinabiyo ko. Thaba kapna saurai. Nene gi bema, nene sauraglora. Ha, nang karisu tawroy haibane. Bema su kapkano haiba yaraktre. Nene, thaba na, hayo, nene taye. Bema na, ay aroibo oyna dadabo amugtang usagi nene. Thaba nungayta na. Bema wana kapsaduna. Nene, ay dadabu yam uninge. Uire, dadabu ukidaba. Ay dadabu amugtang usagi nene. Thabana, pare, nene nang nahaibiyarage. Adubu hana doktor unagadabani. Aduga ay tawbabu kaurugani. Bema makut anidu lonaraduna. Nene, ay madugi matam natre. Dadabu amugtang uhan biyo. Ay dadalak pangayramge. Bema pamsarambado ngamlagtraduna hiptarakli. Thabasu bemagi mataw yengba ngamlagtraduna nakandalairiba dairidu lona paisinduna. Fare, nene thawbabu puduna yumsida lakani. Adu haramlaga thaba ningamdana thoklai. Thawba,
Ngasidi ichana matam kayadagi waduna layrakpa nafamda utkani. Nungayba karino khangsaraktrabi ichagi punsibo karisu laytana khanba nangbudi aina lemna khaktaroi. Sauna mapidu taithoktuna thaba Imphal tamna chatkre. Somdana thaubasu hospital dagi halaktuna magi kara changlaktuna famli. Abena dada ising sida laijare. Thauba ising du lamduna thai. Abe momonok seduna da ngasidi ay yam nungaisani. Thaubana kadoroge. Abena adubro. Imana aibu mamaw amagum loksenbiba. Babana nuksina kaubiriba. Thaubana is adugiro nangna aduk thawai tana haraurido. Abe sauna phamtaraga aigidi masina pumnamakni. Ima babagi minungsi panglabada ay kayamna harawi khangbra atay kaimta pamdre. Thaubana aisu pamdrabo. Abena pambidre. Thaubana chalage dude. Abena chachauna ima baba laise. Thaubana adudi chatkiba tareduna. Talaktuda mapandagi Thauba Thauba Nupi ama yam ningamdana kaubagi khonjel tai hairaduna Thauba makhada kumtharakli. Dramen ayingbi amadi abesu thoglai.